ꯀꯃꯩꯆꯤꯡ, ꯂꯩꯊꯦꯡꯒꯕ, ꯏꯄꯨꯄꯣꯛꯄ, ꯂꯩꯊꯦꯡꯒꯕ, ꯁꯪꯒꯣꯜꯁꯦꯝ꯫ ꯑꯉꯥꯎꯕ ꯑꯉꯥꯎꯕꯤꯅꯒ ꯈꯥꯖꯤꯜꯂ ꯂꯩꯕꯗꯣ ꯃꯥꯟꯕ꯭ꯔꯥ? ꯅꯄꯥꯛꯄꯤꯁꯤ ꯍꯧꯖꯤꯛ ꯌꯥꯝꯅ ꯑꯔꯨꯕ ꯐꯤꯕꯝꯗꯅꯤ ꯂꯩꯔꯤꯁꯦ꯫ ꯍꯧꯖꯤꯛ ICUꯗ ꯀꯟꯅ ꯂꯥꯏꯀꯠꯅꯔꯤ꯫ ꯍꯧꯖꯤꯛ ꯄꯣꯠ ꯊꯥꯕꯒꯤ ꯂꯩꯕꯥꯛ ꯁꯦꯝꯅꯅꯕꯅꯦ ꯇꯧꯔꯤꯁꯦ꯫ ꯎꯅꯥꯅꯦ ꯑꯩꯈꯣꯏꯅ ꯃꯀꯨꯞ ꯃꯀꯨꯞ ꯊꯥꯍꯜꯂꯤꯅꯦ꯫ ꯄꯩꯁꯥ ꯍꯥꯞꯄꯨ꯫ ꯃꯃꯥ, ꯄꯩꯁꯥ ꯍꯥꯞꯄꯨ꯫ ꯁꯤꯅ ꯃꯣꯏ ꯃꯄꯥꯝꯆꯥꯒꯤ ꯇꯤꯐꯤꯟ꯫ ꯂꯦꯁꯤꯁꯦ ꯁ꯭ꯀꯨꯜ ꯆꯠꯂꯝꯗꯥꯏꯒꯤ ꯂꯣꯏꯁꯤꯜꯂꯤꯉꯩꯗ ꯃꯣꯏ ꯃꯦꯝꯒꯤ ꯐꯣꯟ ꯂꯥꯛꯑꯦ, ꯁꯨꯇꯤ ꯊꯥꯏ ꯍꯥꯏꯅ꯫ ꯑꯌꯨꯛꯇ ꯆꯦꯔꯪ ꯈꯟꯕꯗꯣ ꯀꯥꯎꯔꯝꯃꯕ, ꯑꯗꯨꯒꯤ ꯍꯦꯛꯇ ꯁꯥꯕꯁꯤꯗ ꯑꯔꯣꯏꯕꯤ ꯇꯥꯔꯦ꯫ ꯑꯗ ꯑꯩ ꯑꯝꯇ ꯈꯟꯖꯜꯂꯨꯒꯦꯅ ꯊꯣꯛꯂꯛꯏꯅꯦ ꯃꯊꯛꯁꯤꯗ꯫ ꯄꯣꯠꯁꯦ ꯈꯨꯏꯗꯤ ꯀꯌꯥ ꯈꯨꯏꯗꯗ꯭ꯔꯤ ꯃꯥꯅꯦ꯫ ꯑꯁ, ꯃꯣꯔꯣꯛꯀ ꯈꯨꯏꯗꯔꯝꯃꯤꯁꯦ ꯌꯦꯡꯉꯣ꯫ ꯑꯗꯣ ꯍꯧꯖꯤꯛꯇꯤ ꯆꯥꯏꯔꯔꯣꯏꯒꯦ ꯏꯁꯤꯡꯁꯦ, ꯍꯣꯔꯦꯟ ꯉꯥꯏꯍꯥꯛꯇꯪ ꯏꯪꯊꯔꯛꯑꯒ ꯈꯨꯏꯕꯩ ꯈꯨꯏꯕ ꯉꯥꯏꯍꯥꯛ ꯈꯨꯏꯖꯔꯁꯅꯨ꯫ ꯏꯁꯤꯡꯁꯦ ꯑꯁꯥꯕ ꯑꯃꯨꯛ ꯆꯥꯏꯁꯤꯜꯂꯨꯔꯦ꯫ ꯍꯣꯔꯦꯟꯗꯤ ꯁꯤꯒꯤ ꯅꯄꯥꯛꯄꯤꯁꯦ ICUꯗ ꯂꯩꯕꯒꯤ ꯐꯤꯕꯝ ꯑꯣꯏꯔꯦ꯫ ꯑꯗꯨꯅ ꯁꯤꯒꯤ ꯇꯣꯉꯥꯟꯅ ꯃꯆꯥꯁꯦ ꯃꯈꯥꯗ ꯈꯟꯕꯤꯔꯒꯦ, ꯄꯔꯃꯥꯅꯦꯟ ꯑꯣꯏꯅ ꯁꯨꯡꯂꯧ ꯂꯧꯊꯣꯛꯇꯅ꯫ ꯑꯗꯨꯅ ꯍꯣꯔꯦꯟ ꯉꯥꯏꯍꯥꯛꯇꯪ ꯂꯩꯔꯒ ꯅꯨꯡꯁꯥ ꯈꯔ ꯏꯪꯊꯔꯒ ꯑꯣꯏꯅ ꯁꯦꯝꯃꯒꯦ꯫ ꯁꯤ ꯍꯧꯖꯤꯛ ꯌꯥꯝ ꯀꯟꯅ ꯉꯁꯤꯗꯒꯤ ꯈꯪꯁꯥ ꯁꯥꯒꯠꯄꯗꯧꯅ ꯇꯧꯔꯦꯕ꯫ ꯑꯗꯨ ꯅꯠꯇ꯭ꯔꯒꯗꯤ ꯁꯤ ꯈꯟꯖꯟꯕꯤꯗ꯭ꯔꯒꯗꯤꯀꯣ, ꯀꯩꯅꯣ ꯇꯧꯔꯒꯦ, ꯍꯦꯛꯇ ꯄꯣꯠꯁꯦ ꯂꯣꯏꯅꯃꯛꯅꯦ꯫ ꯍꯧꯖꯤꯛꯐꯥꯎꯗ ꯐꯅ ꯌꯥꯝ ꯈꯨꯏꯔꯝꯃꯤꯁꯤꯅꯗꯤ ꯁꯤꯒ ꯑꯃꯨꯛ ꯈꯟꯗ꯭ꯔꯗꯤ ꯍꯣꯔꯦꯟ ꯅꯨꯡꯗꯥꯡꯋꯥꯏꯔꯝ ꯌꯧꯔꯛꯄꯗꯗꯤ ꯐꯤꯕꯝ ꯑꯃ ꯁꯣꯛꯑꯗꯧꯕ꯫ ꯑꯗꯨꯅ ꯈꯔ ꯈꯟꯖꯟꯕꯤꯒꯦꯅ ꯇꯧꯔꯤꯅꯤ꯫ ꯆꯦꯔꯪꯁꯤꯁꯨ ꯑꯩꯈꯣꯏ ꯅꯍꯥꯟ ꯂꯩꯔꯛꯄꯗꯣ ꯈꯔ ꯄꯥꯔꯞ ꯇꯧꯔꯦ꯫ ꯑꯗꯨ ꯎꯄꯥꯏ ꯂꯩꯇꯦ, ꯃꯇꯝ ꯍꯧꯖꯤꯛꯀꯤ ꯑꯣꯏꯅ ꯁꯤ ꯈꯔ ꯁꯤꯖꯤꯟꯅꯈꯤꯒꯦ, ꯑꯗꯨꯒ ꯀꯣꯟꯅ ꯇꯉꯥꯏ ꯐꯗ꯭ꯔꯒ ꯑꯃ ꯁꯤꯜꯂꯁꯨ꯫ ꯑꯩꯈꯣꯏ ꯍꯟꯗꯛ ꯃꯃꯥꯡꯒꯤ ꯕ꯭ꯂꯣꯛꯇꯨꯗ ꯌꯥꯝꯅ ꯊꯥꯖꯗꯅ ꯍꯦꯛꯇ ꯃꯤ ꯃꯌꯥꯝꯅ ꯌꯥꯝ ꯅꯨꯡꯁꯤꯅ ꯌꯦꯡꯕꯤꯕ, ꯚ꯭ꯌꯨꯁꯨ ꯑꯗꯨꯛ ꯌꯥꯝ ꯌꯧꯅꯤꯅ ꯊꯥꯖꯗꯕꯅꯤ, ꯑꯗꯣ ꯃꯌꯥꯝ ꯑꯃ ꯌꯧꯊꯣꯛꯈ꯭ꯔꯦ꯫ ꯑꯗꯩ ꯈ꯭ꯋꯥꯏ ꯅꯨꯡꯉꯥꯏꯕꯗꯤ ꯃꯌꯥꯝ ꯂꯣꯏꯅꯃꯛ ꯊꯥꯒꯠꯄꯤꯔꯛꯄ, ꯍꯥꯏꯗꯤ ꯁꯖꯦꯁꯟꯒ ꯃꯌꯥꯝ ꯄꯤꯔꯛꯄꯗꯣ, "ꯑꯦ, ꯁꯤ ꯇꯧꯕꯅ ꯐꯩ, ꯁꯤ ꯇꯧꯁꯤ ꯈꯣꯠꯁꯤꯅ" ꯍꯥꯏꯔꯛꯄꯗꯣ ꯌꯥꯝ ꯊꯤꯅ ꯅꯨꯡꯉꯥꯏ꯫ ꯍꯦꯟꯅ ꯀꯩꯅꯣ ꯇꯧꯕ, ꯑꯋꯥꯕꯒ ꯂꯣꯏ ꯀꯥꯎꯔꯒ ꯑꯃꯨꯛ ꯍꯦꯟꯅ ꯐꯖꯅ ꯇꯧꯅꯤꯡꯕ ꯑꯃ ꯄꯣꯛꯄꯗꯣ꯫ ꯑꯗꯨꯅ ꯃꯊꯪꯗꯁꯨ ꯑꯗꯨꯝ ꯌꯦꯡꯕꯤꯔꯒ ꯑꯩꯈꯣꯏꯒꯤ ꯑꯅꯧ ꯑꯅꯧꯕ ꯁꯖꯦꯁꯟ, ꯑꯇꯣꯞ ꯑꯇꯣꯞꯄ ꯁꯖꯦꯁꯟ ꯀꯔꯤꯅ ꯐꯒꯗꯒꯦ, ꯍꯥꯏꯗꯤ ꯑꯁꯥꯕ ꯖꯒꯥꯁꯤꯗꯅ ꯀꯃꯥꯏꯅ ꯇꯧꯔꯒ ꯆꯥꯅꯅꯤ ꯈꯣꯠꯅꯅꯤ, ꯌꯨꯝꯒꯤ ꯏꯟꯖꯥꯡ ꯅꯥꯄꯤꯗꯅ ꯑꯦ ꯁꯤ ꯊꯥꯕ ꯌꯥꯕꯅꯤ ꯅꯠꯇ꯭ꯔꯒ ꯁꯤ ꯌꯥꯗꯦ ꯍꯥꯏꯕꯗꯣ ꯑꯩꯈꯣꯏꯁꯨ ꯁꯨꯝ ꯊꯋꯥꯏ ꯌꯥꯎꯕꯒꯤ ꯊꯥꯖꯕꯩ ꯋꯥꯅꯦꯕ꯫ ꯌꯥꯝꯅ ꯍꯦꯟꯅ ꯑꯦ ꯁꯤꯗꯤ ꯁꯨꯃꯥꯏꯅ ꯇꯧꯕꯅꯤ ꯈꯪꯕ ꯈꯣꯠꯄ ꯀꯔꯤꯝ ꯂꯩꯇꯦꯕ꯫ ꯑꯗꯨꯅ ꯃꯌꯥꯝꯅ ꯑꯗꯨꯝ ꯌꯦꯡꯕꯤꯌꯨ, ꯑꯗꯨꯒ ꯃꯇꯝ ꯃꯇꯝꯒꯤ ꯃꯇꯨꯡ ꯏꯟꯅ ꯁꯖꯦꯁꯟꯁꯨ ꯑꯗꯨꯝ ꯄꯤꯕꯤꯔꯛꯑꯣ꯫ ꯑꯗꯨ ꯃꯈꯥ ꯇꯥꯅ ꯑꯩ ꯉꯁꯤꯒꯤ ꯕ꯭ꯂꯣꯛꯁꯦ ꯑꯃꯨꯛ ꯃꯈꯥ ꯆꯠꯊꯖꯔꯛꯀꯦ꯫ ꯑꯗꯣ ꯁꯤꯗ ꯂꯩꯕꯥꯛ ꯈꯔ ꯅꯍꯥꯟ ꯃꯩ ꯊꯥꯈꯤꯕꯒꯤ ꯃꯈꯥꯗ ꯂꯩꯕꯁꯦ, ꯁꯤ ꯃꯃꯥꯡꯗ ꯀꯩꯅꯣꯅꯦ, ꯁꯧꯒ꯭ꯔꯤ ꯊꯥꯔꯝꯕꯗ ꯁꯤꯖꯤꯟꯅꯕ ꯂꯩꯕꯥꯛꯅꯦꯕꯀꯣ꯫ ꯑꯗ ꯃꯥꯁꯦ ꯇꯤꯟ ꯈꯤꯇꯪ ꯂꯥꯛꯄ, ꯑꯉꯧ ꯑꯉꯧꯕ, ꯑꯩꯈꯣꯏꯒꯤ ꯁꯧꯒꯠꯂꯥꯏ ꯃꯔꯨ ꯃꯀꯨ ꯑꯈꯣꯛꯄꯗꯣ ꯑꯗꯨ ꯃꯥꯟꯕ ꯈꯔ, ꯀꯩꯅꯣꯗꯨꯗ ꯅꯞꯄꯛꯄ ꯁꯧꯒ꯭ꯔꯤ ꯃꯅꯥꯗꯨꯗ꯫ ꯑꯗꯨꯗꯒꯤ ꯑꯩꯅ ꯂꯩꯕꯥꯛꯁꯦ ꯐꯖꯅ ꯂꯧꯊꯣꯛꯑꯒ ꯅꯨꯡꯁꯥꯗꯁꯨ ꯐꯧꯗꯣꯛꯑꯕꯅꯦ, ꯑꯗꯨꯒ ꯃꯊꯛꯇ ꯃꯩꯁꯨ ꯊꯥꯗꯣꯛꯑꯒ ꯅꯤꯝ ꯃꯅꯥ ꯀꯩꯀꯩ ꯇꯣꯠꯁꯜꯂꯕꯅꯦ, ꯑꯗꯨꯒ ꯑꯃꯨꯛ ꯁꯤꯖꯤꯟꯅꯒꯦꯅ ꯇꯧꯅꯤ꯫ ꯑꯗꯨꯅ ꯍꯧꯖꯤꯛꯇꯤ ꯁꯤ ꯅꯨꯡꯁꯥꯁꯨ ꯅꯦꯝꯊꯔꯛꯑꯦ, ꯅꯨꯡꯁꯥꯁꯨ ꯑꯥꯗ ꯆꯪꯗꯣꯔꯦ꯫ ꯑꯗꯣ ꯅꯨꯡꯁꯥ ꯆꯪꯗꯣꯔꯝꯅꯤꯅ ꯑꯩꯈꯣꯏ ꯁꯤꯒꯤ ꯄ꯭ꯂꯥꯁꯇꯤꯛ ꯀꯔꯤ ꯀꯔꯥ ꯀꯨꯞꯄꯤꯕꯁꯤꯁꯨ ꯑꯝꯇ ꯂꯧꯊꯣꯛꯈꯤꯒꯦ꯫ ꯊꯣꯏꯊꯣꯏ, ꯅꯪ ꯀꯩ ꯊꯕꯛ ꯁꯨꯗꯣꯏꯅꯣ? ꯁꯤꯗꯩꯗ ꯀꯔꯤ ꯊꯕꯛ ꯇꯧꯗꯣꯏꯅꯣ? ꯅꯪꯁꯨ ꯌꯥꯝ ꯄꯨꯈꯠꯂꯛꯏꯅꯦ꯫ ꯇꯨ, ꯁꯤ ꯄ꯭ꯂꯥꯁꯇꯤꯛ ꯂꯧꯊꯣꯛꯈꯤꯁꯦꯀꯣ꯫ ꯉꯁꯤꯗꯤ ꯕ꯭ꯂꯦꯁꯤꯒꯤ ꯃꯃꯥꯁꯨ ꯑꯩꯈꯣꯏꯒꯤ ꯚꯤꯗꯤꯑꯣꯁꯤꯗ ꯀꯌꯥ ꯌꯥꯎꯗ꯭ꯔꯦ꯫ ꯃꯥ ꯃꯁꯥ ꯈꯔ ꯅꯨꯡꯉꯥꯏꯇꯦꯅ, ꯑꯗꯣ ꯉꯥꯏꯍꯥꯛ ꯄꯣꯊꯥꯈꯤꯒꯦꯅ ꯄꯣꯊꯥꯍꯧꯔꯤ꯫ ꯉꯥꯏꯍꯥꯛꯇꯪ ꯂꯩꯔꯒꯗꯤ ꯀꯥꯈꯠꯂꯛꯀꯦꯅ ꯍꯥꯏꯔꯦ꯫ ꯑꯗꯣ ꯑꯩꯈꯣꯏꯅ ꯍꯛꯆꯥꯡ ꯉꯝꯗ꯭ꯔꯒꯗꯤ ꯑꯗꯨꯝ ꯄꯣꯊꯥꯔꯣ, ꯀꯥꯈꯠꯂꯛꯑꯅꯨ, ꯁꯤ ꯃꯊꯛꯁꯤꯗ ꯀꯥꯡ ꯆꯤꯛꯅꯅꯕꯅꯦꯅ꯫ ꯀꯩꯅꯣꯕꯨꯗꯤ ꯊꯥꯔꯤ, ꯃꯀꯨ, ꯌꯦꯔꯨꯝ ꯍꯥꯞꯄꯩ ꯃꯀꯨꯗꯣ꯫ ꯁꯤꯁꯤꯅ ꯀꯩꯅꯣꯗꯤ, ꯀꯥꯡ ꯆꯤꯛꯄꯗꯤ ꯌꯥꯝ ꯐꯩꯌꯦ꯫ ꯁꯤ ꯄ꯭ꯂꯥꯁꯇꯤꯛꯁꯦ ꯇꯥꯁꯜꯂ ꯑꯃꯨꯛ ꯊꯝꯖꯤꯟꯈ꯭ꯔꯒꯦ꯫ ꯑꯩꯅ ꯍꯧꯖꯤꯛ ꯁꯤꯗ ꯇꯧꯔꯤꯁꯤꯅ ꯑꯩꯈꯣꯏꯒꯤ ICUꯒꯤ ꯌꯨꯅꯤꯠ ꯑꯃ ꯍꯥꯡꯅꯅꯕꯅ ꯁꯦꯝꯃꯤꯅꯦ ꯀꯟꯅ꯫ ꯁꯤꯗ ꯃꯔꯣꯏ ꯅꯄꯥꯛꯄꯤꯁꯦ ꯂꯥꯏꯀꯟꯅꯗꯣꯔꯤ꯫ ꯀꯩꯅꯣꯅꯦ, ꯕ꯭ꯂꯥꯡꯀꯦꯠꯀꯤ ꯀꯕꯔꯗꯣ ꯁꯦꯒꯥꯏꯔ ꯂꯩꯕ, ꯊꯕꯛ ꯑꯝꯇ ꯗꯔꯀꯥꯔ ꯑꯣꯏꯗꯕ꯫ ꯑꯁ, ꯑꯩꯈꯣꯏꯗꯤ ꯂꯪꯊꯣꯛꯇꯧ ꯁꯔꯨꯛꯄꯨꯗꯤ ꯅꯨꯡꯁꯥ ꯈꯟ ꯐꯩꯌꯦꯅ ꯁꯤꯗ ꯈꯟꯖꯟꯕꯅꯤ꯫ ꯌꯦꯡꯕꯗ ꯃꯤꯅꯗꯤ ꯅꯣꯛꯅꯤꯡꯒꯗꯧꯔꯤ ꯄꯣꯠꯅꯤ ꯇꯧꯔꯤꯁꯦ꯫ ꯁꯤ ꯀꯩꯅꯣꯅꯤ, ꯃꯥꯔꯀꯦꯠ ꯆꯠꯄꯁꯦ ꯍꯧꯖꯤꯛ ꯐꯔꯛ ꯇꯥꯕ꯫ ꯑꯩꯈꯣꯏꯒꯤꯗꯤ ꯁꯤꯗꯒꯤ ꯈꯔ ꯀꯩꯅꯣ ꯇꯧꯋꯦꯕ, ꯍꯥꯏ, ꯃꯅꯥꯛꯇ ꯂꯩꯇꯦꯕ ꯁꯤꯒꯤ ꯄꯣꯠ ꯆꯩ ꯌꯣꯟꯐꯝ ꯈꯣꯠꯐꯝ ꯃꯥꯔꯀꯦꯠꯇꯨꯗꯤ꯫ ꯑꯗꯨ ꯃꯥꯔꯀꯦꯠꯇꯨꯅ ꯈꯔ ꯆꯠꯄ ꯗꯔꯀꯥꯔ ꯑꯣꯏ, ꯏ-ꯔꯤꯛꯁꯥ ꯇꯣꯡꯉꯒ꯫ ꯑꯗꯣ ꯃꯇꯝ ꯐꯪꯗꯕ꯫ ꯑꯩ ꯍꯌꯦꯡ ꯆꯠꯄ ꯅꯨꯃꯤꯠꯇ ꯄ꯭ꯂꯥꯁꯇꯤꯛꯇꯣ ꯈꯤꯇꯪ ꯂꯩꯔꯛꯀꯦ ꯇꯧꯅꯤ, ꯑꯗꯨꯒ ꯐꯖꯅ ꯀꯨꯞꯄꯤꯒꯦ꯫ ꯑꯗꯣ ꯉꯁꯤꯒꯤ ꯅꯨꯡꯁꯥ ꯈꯨꯠꯁꯥꯗꯨꯗ ꯀꯩꯅꯣ ꯇꯧꯔꯒꯗꯤ, ꯄꯨꯔꯥ ꯑꯣꯄꯟ ꯑꯣꯏꯅ ꯊꯝꯃꯒꯗꯤ ꯌꯥꯔꯔꯣꯏꯗꯧꯕ꯫ ꯑꯁꯤꯅ ꯄꯔꯃꯅꯦꯟ ꯑꯣꯏꯅ ꯁꯨꯝ ꯀꯨꯞꯄꯤꯔꯒ, ꯃꯊꯛꯀꯤ ꯄ꯭ꯂꯥꯁꯇꯤꯛ ꯑꯩꯈꯣꯏꯅ ꯍꯦꯛ ꯀꯨꯞꯄꯗꯨꯅ ꯀꯩꯅꯣ ꯇꯧꯔꯒ ꯑꯌꯨꯛ ꯅꯨꯡꯊꯤꯟ, ꯀꯩꯅꯣ ꯇꯧꯔꯒ ꯅꯨꯡꯊꯤꯟ ꯅꯨꯡꯊꯤꯟ ꯀꯨꯞꯄꯒ ꯅꯨꯡꯗꯥꯡꯋꯥꯏꯔꯝ ꯂꯧꯊꯣꯛꯄꯅꯦꯕ꯫ ꯑꯗ ꯅꯥꯀꯨꯞꯄꯤꯁꯦ ꯌꯥꯝ ꯐꯤꯕꯝ ꯁꯣꯛꯆꯜꯂꯛꯑꯦ꯫ ICUꯗ ꯊꯝꯒꯗꯕꯒꯤ ꯆꯥꯡ ꯁꯨꯝ ꯌꯧꯁꯜꯂꯛꯄꯗꯧꯅ ꯇꯧꯕꯗꯨꯗ ꯑꯩꯅ ꯁꯤ ꯄꯔꯃꯅꯦꯟ ꯑꯣꯏꯅ ꯑꯗꯨꯝ ꯈꯜꯂ ꯊꯝꯃꯒꯦ ꯇꯧꯅꯤ꯫ ꯍꯤꯡꯉꯒ ꯍꯤꯡꯉꯦ, ꯍꯤꯡꯗ꯭ꯔ ꯍꯤꯡꯗ꯭ꯔꯦ꯫ ꯑꯗꯨꯅ ꯇ꯭ꯔꯥꯏꯗꯤ ꯇꯧꯔꯒꯦ꯫ ꯑꯗꯨꯒ ꯍꯌꯦꯡ ꯃꯥꯔꯀꯦꯠ ꯆꯠꯄ ꯅꯨꯃꯤꯠꯇ ꯄ꯭ꯂꯥꯁꯇꯤꯛꯇꯣ ꯈꯔ ꯃꯤꯇꯔ ꯑꯃꯇꯪ ꯂꯧꯔꯛꯑꯒ ꯀꯩꯅꯣ ꯇꯧꯕꯤꯅꯕ, ꯀꯨꯞꯁꯟꯕꯤꯅꯕ꯫ ꯌꯦꯡꯕꯗꯗꯤ ꯌꯥꯝ ꯅꯣꯛꯅꯤꯡꯕ ꯑꯃ ꯌꯥꯎꯔꯝꯃꯅꯤ, ꯑꯗꯨꯁꯨ ꯎꯄꯥꯏ ꯂꯩꯇꯦ꯫ ꯍꯥꯏꯗꯤ ꯊꯤꯒꯦꯔꯥ ꯐꯖꯒꯦꯔꯥ ꯄꯥꯝꯕꯤꯁꯦ ꯀꯟꯕ ꯉꯝꯕ꯭ꯔꯥ ꯌꯦꯡꯒꯦ, ꯑꯗꯨꯅ ꯍꯦꯟꯅ ꯂꯨꯔꯦꯅ ꯇꯧꯅꯤ ꯑꯔꯩ ꯑꯔꯩꯕ꯫ ꯃꯊꯛꯀꯤ ꯄ꯭ꯂꯥꯁꯇꯤꯛꯀꯤꯗꯨꯗꯤ ꯑꯃꯨꯛ ꯀꯛꯊꯠꯅꯤꯡꯗꯕ꯫ ꯑꯗꯨ ꯁꯔꯨꯛꯄꯨꯗꯤ ꯇꯣꯉꯥꯟꯅ ꯃꯆꯥꯗꯨꯃ ꯂꯩꯕꯅ ꯐꯔꯦꯅ꯫ ꯀꯥꯏꯗ ꯂꯩꯕꯥꯛꯅꯣ ꯁꯤꯊꯣꯏꯗꯨꯕꯣ? ꯀꯗꯥꯏꯗ ꯂꯩꯕꯥꯛꯅꯣ ꯑꯗꯨ? ꯑꯩꯈꯣꯏꯒꯤꯁꯦ ꯄꯥꯝꯕꯤ ꯊꯥꯅꯕꯒꯤ ꯂꯩꯕꯥꯛ ꯁꯦꯝꯕ ꯍꯥꯏꯗꯣ ꯑꯩꯈꯣꯏ ꯂꯩꯕꯥꯛ ꯁꯦꯝꯕꯗꯣ ꯁꯨꯃꯥꯏꯅ ꯁꯦꯝꯃꯤꯅꯦ꯫ ꯑꯍꯥꯟꯕꯗ ꯎꯅꯥ ꯈꯔ ꯎꯅꯥ ꯍꯥꯟꯅ ꯍꯥꯞꯄꯅꯤ, ꯑꯗꯨ ꯃꯇꯨꯡꯗ ꯂꯩꯕꯥꯛ ꯍꯥꯞꯄ꯫ ꯎꯅꯥꯁꯤꯅ ꯀꯣꯟꯅ ꯂꯩꯍꯥꯎꯁꯨ ꯑꯣꯟꯖꯈꯤꯕ, ꯏꯁꯤꯡꯁꯨ ꯆꯨꯞꯁꯤꯜꯂ ꯐꯤꯜꯇꯔ ꯇꯧꯕꯗ, ꯍꯥꯏꯗꯤ ꯂꯩꯕꯥꯛꯇꯨꯅ ꯉꯥꯛꯇ ꯍꯥꯞꯄꯒꯗꯤ ꯂꯩꯕꯥꯛ ꯆꯪꯕꯒꯤ ꯆꯥꯡꯗꯣ ꯀꯟꯁꯜꯂꯛꯄ, ꯍꯟꯊꯔꯛꯑꯦ꯫ ꯎꯅꯥꯁꯦ ꯍꯥꯞꯄꯅꯤꯅ ꯂꯩꯕꯥꯛ ꯆꯪꯕꯒꯤ ꯆꯥꯡꯁꯨ ꯍꯟꯊꯔꯛꯑꯦ꯫ ꯁꯨꯃꯥꯏꯅꯅꯦ ꯑꯩꯈꯣꯏꯅ ꯄꯣꯠ ꯆꯩ ꯊꯥꯕꯗ ꯁꯤꯖꯤꯟꯅꯔꯤꯁꯦ, ꯂꯩꯕꯥꯛꯁꯦ ꯁꯨꯃꯥꯏꯅ ꯍꯥꯞꯄ꯫ ꯁꯤ ꯂꯩꯁꯦ ꯁꯥꯠꯄ ꯂꯣꯏꯔꯦ꯫ ꯑꯗꯨꯅ ꯁꯤ ꯐꯣꯏꯗꯠꯂꯒ ꯃꯥꯒꯤ ꯂꯩꯕꯥꯛꯇꯣ ꯊꯥꯅꯤꯡꯉꯥꯏ ꯄꯣꯠꯇꯤ ꯌꯥꯝ ꯂꯩ꯫ ꯍꯧꯖꯤꯛꯁꯦ ꯍꯋꯥꯏ ꯊꯔꯥꯛ ꯃꯇꯝꯕꯨꯗꯤ ꯅꯠꯇ꯭ꯔꯤ, ꯑꯗꯨꯑꯣꯏꯁꯨ ꯁꯨꯝ ꯌꯨꯝꯗꯒꯤ ꯃꯔꯨ ꯌꯥꯎꯔꯛꯄꯗꯨꯗ꯫ ꯀꯩꯅꯣꯒ, ꯃꯀꯨ ꯆꯥꯕꯤꯒ ꯃꯈ꯭ꯌꯥꯟ ꯃꯨꯕꯤꯒ ꯏꯃꯥꯅ ꯈꯔ ꯍꯥꯄꯛꯄꯗꯣ ꯃꯔꯨꯗꯣ ꯃꯌꯥꯝ ꯂꯩ꯫ ꯑꯗꯨꯗ ꯃꯔꯨ ꯃꯉꯥ ꯇꯔꯨꯛ ꯇ꯭ꯔꯥꯌꯦꯜ ꯑꯣꯏꯅ ꯁꯨꯝ ꯂꯤꯡꯖꯤꯟꯒꯦ ꯇꯧꯕꯅꯤ꯫ ꯃꯣꯏ ꯀꯩꯅꯣ ꯇꯧꯅꯕꯗꯨꯅ ꯊꯥꯗ꯭ꯔꯗꯤ ꯌꯥꯔꯔꯣꯏ ꯈꯨꯠꯁꯤ꯫ ꯁꯧꯒ꯭ꯔꯤꯁꯦ ꯅꯣꯡ ꯇꯥꯔꯛꯑꯗꯤ ꯕ꯭ꯔꯪ ꯂꯥꯎ ꯏꯟꯈꯠꯂꯛꯑꯅꯤ꯫ ꯈꯛꯇ ꯉꯥꯏꯔꯦ ꯍꯥꯏꯕ ꯄꯤꯛꯄꯗꯒꯤ꯫ ꯃꯆꯨꯒꯗꯤ ꯌꯥꯝꯅ ꯗꯥꯔꯛ ꯀꯂꯔ꯫ ꯏꯪꯗꯅ ꯈꯣꯠꯇꯅ ꯑꯗꯨꯃꯥꯏꯅ ꯇꯧꯋꯦ꯫ ꯁꯤꯗꯅ ꯀꯩ ꯊꯥꯗꯣꯏꯕ? ꯁꯤꯗꯅ ꯍꯋꯥꯏ ꯃꯈꯜ ꯑꯃ꯫ ꯑꯃꯅ ꯃꯈ꯭ꯌꯥꯟ ꯃꯨꯕꯤꯅꯦꯕꯀꯣ, ꯑꯃꯅ ꯃꯀꯨ ꯆꯥꯕꯤ꯫ ꯌꯥꯔꯕ? ꯁꯤ ꯎ ꯃꯣꯔꯣꯛꯁꯦ ꯑꯇꯩꯗꯤ ꯇꯧꯗꯦ, ꯑꯌꯨꯛꯇꯁꯨ ꯏꯁꯤꯡ ꯆꯥꯏꯔꯝꯃꯤꯅꯤ꯫ ꯃꯥ ꯈꯇꯪ ꯈꯨꯏꯊꯔꯞ ꯆꯠꯂꯦ, ꯃꯅꯥꯁꯨ ꯉꯥꯡꯖꯜꯂꯛꯑꯦ꯫ ꯎꯔꯨꯝꯁꯨ ꯑꯣꯏꯕ ꯃꯄꯥꯁꯦ꯫ ꯎꯔꯨꯝꯁꯨ ꯑꯣꯏꯔꯤꯅꯦ ꯁꯤꯒꯤ ꯃꯄꯥꯁꯦ꯫ ꯑꯩꯅ ꯈꯟꯕꯗ ꯃꯅꯥꯁꯤꯡꯁꯦ ꯉꯥꯡꯁꯤꯜꯂꯒ ꯀꯦꯟꯈꯤꯗꯧ ꯃꯥꯜꯂꯦ, ꯑꯗꯨꯒ ꯑꯅꯧꯕꯁꯤꯡꯁꯦ ꯁꯤꯒꯗꯧꯕꯒꯤꯗꯤ ꯃꯑꯣꯡꯗꯤ ꯅꯠꯇꯦ꯫ ꯅꯨꯡꯁꯤ ꯍꯤꯗꯥꯛꯁꯦ ꯐꯖꯔꯦ꯫ ꯅꯨꯡꯁꯤ ꯍꯤꯗꯥꯛꯀꯤ ꯍꯦꯛꯄꯒꯤ ꯃꯑꯣꯡꯁꯦ ꯈꯪꯉꯦ꯫ ꯍꯦꯛꯄ ꯂꯣꯏꯔꯒ ꯄꯨꯔꯥ ꯄꯨꯔꯥ ꯆꯞꯊꯠꯄꯤꯕ, ꯑꯗꯨ ꯂꯣꯏꯔꯒ ꯅꯧꯅ ꯆꯣꯡꯈꯠꯂꯛꯄꯁꯤꯅ ꯆꯥꯕꯁꯦ꯫ ꯃꯩꯈꯨꯁꯦ꯫ ꯇꯨ ꯅꯄꯥꯛꯄꯤꯁꯦ, ꯁꯤ ꯀꯩꯅꯣꯁꯦ, ꯂꯣꯏꯅ ꯉꯥꯡꯁꯪ ꯉꯥꯡꯁꯤꯜꯂꯛꯑꯒ ꯄꯠꯊꯔꯛꯄꯁꯦ꯫ ꯅꯄꯥꯛꯄꯤꯁꯦ ꯁꯤꯗꯣ ꯑꯗꯨꯝ ꯐꯤ ꯃꯈꯥꯗ꯫ ꯁꯤꯅ ꯆꯥꯔ ꯂꯧꯔꯒꯦ꯫ ꯃꯔꯨ ꯂꯣꯛꯑꯒ ꯁꯤꯗꯒꯤ ꯑꯣꯏꯅ ꯊꯥꯔꯒꯦ ꯇꯧꯅꯤ꯫ ꯉꯁꯪ ꯉꯥꯡꯉꯤ ꯋꯥꯅꯤ꯫ ꯏꯁꯤꯡ ꯆꯥꯏꯕꯁꯦ ꯑꯩꯈꯣꯏꯒꯤ ꯅꯨꯡꯗꯥꯡꯋꯥꯏꯔꯝ ꯈꯔ ꯃꯝꯁꯤꯜꯂꯛꯄ, ꯅꯨꯡꯗꯥꯡꯋꯥꯏꯔꯝꯒꯤ ꯏꯁꯤꯡ ꯂꯥꯛꯄꯗꯣ ꯉꯥꯏꯕꯅꯤ꯫ ꯁꯤꯟꯇꯦꯛꯁꯇ ꯌꯥꯎꯔꯤꯕ, ꯇꯦꯡꯀꯤꯗ ꯌꯥꯎꯔꯤꯕ ꯏꯁꯤꯡꯁꯤꯗꯤꯕ ꯍꯦꯛꯇ ꯃꯩ ꯍꯧꯒꯩ ꯁꯥꯕꯅꯤ꯫ ꯑꯗꯨꯗꯨꯅ ꯅꯨꯡꯗꯥꯡꯋꯥꯏꯔꯝꯒꯤ ꯑꯏꯪꯕ ꯏꯁꯤꯡꯗꯣ ꯂꯥꯛꯑꯀꯥꯟꯗ ꯆꯥꯏꯕꯤꯔꯤꯅꯤ꯫ ꯊꯣꯏꯊꯣꯏ, ꯀꯩꯅꯣꯅꯦ, ꯄꯄꯥꯗꯅꯦ, ꯅꯣꯡꯃꯥꯏꯖꯤꯡ ꯅꯤꯡꯊꯧꯀꯥꯕ ꯍꯥꯏꯕꯗꯣ ꯑꯝꯇ ꯍꯥꯏꯔꯛꯑꯣ꯫ ꯅꯣꯡꯃꯥꯏꯖꯤꯡ꯫ ꯐꯖꯅ ꯐꯖꯅ ꯂꯩꯔ ꯍꯥꯏꯔꯛꯑꯣ, ꯀꯣꯏ ꯂꯦꯡ ꯂꯦꯡꯒꯅꯨ꯫ ꯅꯣꯡꯃꯥꯏꯖꯤꯡ꯫ ꯂꯩꯇꯦꯡꯒꯕ꯫ ꯏꯄꯨꯄꯣꯛꯄ꯫ ꯂꯩꯇꯦꯡꯒꯕ꯫ ꯁꯒꯣꯜꯁꯦꯟ꯫ ꯏꯔꯥꯏ꯫ ꯊꯥꯡꯖ꯫ ꯑꯇꯩꯗꯤ ꯂꯣꯏ ꯌꯥꯔꯦ꯫ ꯌꯨꯝꯖꯀꯩꯁ ꯑꯝꯇ ꯍꯥꯏꯔꯛꯑꯣ꯫ ꯌꯨꯝꯖꯀꯩꯁ꯫ ꯌꯨꯝꯖꯀꯩꯁ ꯍꯥꯏ꯫ ꯑꯇꯩꯗꯤ ꯅꯪ ꯍꯩꯔꯦ, ꯌꯨꯝꯖꯀꯩꯁꯗꯣ ꯍꯥꯏ, ꯀꯩꯅꯣ꯫ ꯑꯣꯀꯦ꯫ ꯒꯨꯗ ꯒꯔꯜ ꯀꯣ꯫ ꯁꯦ, ꯊꯣꯏꯊꯣꯏ, ꯋꯥ ꯑꯝꯇ ꯍꯪꯒꯦ꯫ ꯑꯩꯈꯣꯏ ꯕꯣꯕꯣꯛꯀꯤ ꯃꯃꯤꯡ ꯀꯩ ꯀꯧꯋꯦꯕ? ꯑꯦꯕꯤꯍꯟ꯫ ꯁꯣꯝꯗ ꯑꯝꯇ ꯌꯦꯡꯉ ꯍꯥꯏꯔꯛꯑꯣ꯫ ꯁꯤꯗ ꯄꯄꯥꯗ ꯌꯦꯡꯉ ꯍꯥꯏꯔꯛꯑꯣ꯫ ꯄꯄꯥꯗ ꯌꯦꯡꯉꯛꯑꯣꯕ꯫ ꯌꯥ, ꯕꯣꯕꯣꯛꯀꯤ ꯃꯃꯤꯡ ꯀꯩ ꯀꯧꯕ? ꯑꯦꯕꯤꯍꯟ꯫ ꯑꯗꯨꯒ ꯑꯩꯈꯣꯏ ꯄꯨꯄꯨꯗꯤ? ꯁꯦꯃꯨ꯫ ꯑꯗꯩ ꯀꯩꯅꯣꯒꯤꯗꯤ, ꯃꯃꯥ ꯆꯧꯕꯤ ꯀꯩ ꯃꯃꯤꯡ ꯀꯧꯕ? ꯑꯗꯨ ꯀꯩꯅꯣꯗꯤ, ꯃꯃꯥ ꯌꯥꯏꯒꯤꯗꯤ? ꯆꯥꯎꯕ꯫ ꯆꯥꯎꯕꯗꯤ ꯃꯃꯥ ꯇꯣꯝꯕꯤ ꯅꯠꯇ꯭ꯔꯣ? ꯃꯃꯥ ꯌꯥꯏꯒꯤ ꯕꯦꯅ ꯍꯧꯕꯗꯣ? ꯕꯦꯝꯕꯦꯝ꯫ ꯕꯦꯝꯕꯦꯝ꯫ ꯃꯃꯥ ꯇꯣꯝꯕꯤꯗꯤ? ꯆꯥꯎꯕ꯫ ꯆꯥꯎꯕ꯫ ꯀꯩꯅꯣꯗꯤ, ꯁꯣꯝꯗ ꯑꯝꯇ ꯑꯣꯟꯁꯤꯜꯂꯛꯈꯣ꯫ ꯑꯩꯈꯣꯏꯒꯤ ꯗꯧꯗꯧꯒꯤ ꯃꯃꯤꯡꯗꯣ ꯀꯔꯤꯑꯕ? ꯆꯤꯡꯒꯟ꯫ ꯑꯗ ꯀꯩꯅꯣꯗꯤ, ꯕꯣꯕꯣꯛꯁꯤ ꯃꯃꯤꯡꯗꯤ? ꯕꯣꯕꯣꯛꯁꯤꯒꯤ ꯁꯔꯣꯖꯤꯅꯤ꯫ ꯑꯗꯒꯤ ꯀꯩꯅꯣꯒꯤꯗꯤ, ꯑꯩꯈꯣꯏ ꯆꯦꯆꯦꯒꯤ ꯃꯃꯤꯡꯗꯤ? ꯕꯤꯗ꯭ꯌꯥꯔꯥꯅꯤ꯫ ꯕꯤꯗ꯭ꯌꯥꯔꯥꯅꯤ꯫ ꯑꯗꯨꯒ ꯆꯦꯆꯦꯇꯣꯟ ꯃꯃꯤꯡꯗꯤ? ꯕꯦꯂꯣꯅꯥ꯫ ꯑꯗꯒꯤ ꯕꯦꯂꯣꯅꯥ꯫ ꯌꯥꯝ ꯍꯩꯔꯦ꯫ ꯑꯗꯨꯒ ꯆꯦꯆꯦ ꯃꯆꯥꯒꯤꯗꯤ? ꯀꯟꯗꯕꯌꯥ꯫ ꯀꯥꯅꯝꯕꯂꯥ꯫